ꯉꯁꯤ ꯉꯁꯤꯃꯛ ꯃꯅꯤꯄꯨꯔꯗ ꯍꯧꯖꯤꯛ ꯍꯧꯖꯤꯛ NRC ꯍꯥꯟꯅ ꯇꯧꯗꯅ ꯁꯦꯟꯁꯁ ꯇꯧꯒꯅꯤ ꯍꯥꯏꯅ ꯃꯅꯤꯄꯨꯔ ꯒꯣꯔꯃꯦꯟ ꯑꯃꯗꯤ ꯏꯟꯗꯤꯌꯥ ꯒꯣꯔꯃꯦꯟꯅ ꯀꯟꯅ ꯍꯣꯠꯅꯔꯤꯕꯁꯤꯡ ꯑꯁꯦ ꯑꯩꯈꯣꯏ ꯇꯁꯦꯡꯅ ꯌꯥꯖꯅꯤꯡꯗꯦ꯫ ꯑꯩꯈꯣꯏ NRC ꯇꯧꯗꯕꯤꯒꯤ ꯃꯤꯇꯣꯞꯁꯤꯡꯁꯦ ꯈꯟꯇꯣꯛꯇꯕꯤꯒꯤ ꯃꯤꯀꯣꯛ ꯊꯤꯒꯦ ꯍꯥꯏꯕꯁꯦ ꯅꯤꯌꯣꯝꯁꯨ ꯅꯠꯇꯦ꯫ ꯇꯧꯕ ꯇꯥꯔꯒꯁꯨ NRC ꯇꯧꯗꯕꯤꯒꯤ ꯃꯤꯇꯣꯞ ꯈꯟꯇꯣꯛꯇꯕꯤꯒꯤ ꯁꯦꯟꯁꯁ ꯇꯧꯒꯅꯤ, ꯃꯤꯀꯣꯛ ꯊꯤꯒꯅꯤ ꯍꯥꯏꯕꯁꯤꯗꯤ ꯇꯁꯦꯡꯅ ꯑꯩꯈꯣꯏ ꯃꯩꯇꯩ ꯍꯥꯏꯕ ꯖꯥꯇꯤ, ꯑꯗꯨꯒ ꯅꯥꯒꯥ ꯏꯆꯤꯜ ꯏꯅꯥꯎ ꯑꯩꯈꯣꯏꯒꯤ ꯏꯟꯗꯤꯖꯤꯅꯁ ꯑꯣꯏꯕ ꯃꯤꯌꯥꯝꯁꯤꯡꯁꯦ ꯅꯝꯊꯔꯒ ꯊꯝꯒꯦ ꯍꯥꯏꯕꯅꯤ꯫ ꯃꯁꯤ ꯇꯁꯦꯡꯅ ꯏꯟꯗꯤꯌꯥ ꯒꯣꯔꯃꯦꯟ ꯑꯃꯁꯨꯡ ꯃꯅꯤꯄꯨꯔ ꯒꯣꯔꯃꯦꯟꯅ ꯑꯩꯈꯣꯏ ꯌꯦꯜꯍꯧꯃꯤꯁꯤꯡꯁꯤꯕꯨ ꯅꯝꯊꯅꯅꯕꯒꯤꯗꯃꯛꯇ ꯂꯧꯔꯛꯄ ꯊꯧꯗꯥꯡꯅꯤ ꯍꯥꯏꯅ ꯂꯧꯖꯩ꯫ ꯃꯁꯤ ꯃꯃꯥ ꯑꯣꯏꯕꯤ ꯑꯩꯈꯣꯏꯁꯤꯡꯅ ꯌꯥꯕ ꯁꯨꯡꯉꯝ ꯉꯝꯖꯔꯣꯏ꯫ ꯑꯗꯨꯕꯨ ꯍꯧꯖꯤꯛ ꯍꯧꯖꯤꯛ ꯑꯩꯈꯣꯏꯒꯤ ꯁꯦꯟꯇ꯭ꯔꯦꯜꯒꯤ ꯂꯤꯗꯔꯁꯤꯡ ꯎꯅꯒꯅꯤ ꯍꯥꯏꯗꯅ ꯑꯩꯈꯣꯏꯒꯤ ꯂꯩꯉꯥꯛꯂꯣꯟ ꯃꯌꯥꯝꯅ ꯃꯊꯪ ꯃꯊꯪ ꯆꯠꯂꯦꯔꯒ ꯎꯅꯕꯒꯤ ꯋꯥꯐꯝꯗꯤ ꯍꯥꯏꯗꯕꯤꯒꯤꯗꯃꯛꯇ ꯃꯣꯏꯅ ꯐꯣꯇꯣ ꯈꯔ ꯁꯣꯁꯤꯌꯦꯜ ꯃꯦꯗꯤꯌꯥꯗ ꯊꯥꯗꯣꯛꯑꯒ ꯂꯤꯗꯔꯁꯤꯡꯗꯣ ꯎꯅꯔꯨꯔꯦ, ꯎꯅꯔꯨꯔꯦ ꯍꯥꯏꯔꯒ ꯋꯥꯔꯣꯟꯗꯤ ꯈꯪꯗꯕꯒꯤ ꯇꯧꯕꯁꯦ ꯁꯤꯁꯨ ꯇꯧꯕꯤꯒꯅꯨ꯫ ꯃꯁꯤꯁꯨ ꯑꯩꯈꯣꯏ ꯇꯁꯦꯡꯅ ꯌꯥꯖꯅꯤꯡꯗꯦ꯫ ꯇꯁꯦꯡꯅ ꯎꯅꯔꯨꯔꯦ, ꯁꯣꯂꯨꯁꯟ ꯑꯃ ꯂꯩꯔꯦ ꯈꯣꯠꯂꯦ ꯍꯥꯏꯕꯗꯣ ꯑꯩꯈꯣꯏ ꯌꯥꯏ꯫ ꯑꯗꯨꯒ ꯍꯧꯖꯤꯛ ꯕꯤꯙꯥꯟ ꯁꯚꯥ ꯐꯝꯃꯦꯔꯒ ꯃꯁꯤꯒꯤ ꯋꯥꯔꯣꯟꯁꯦ ꯂꯩꯈꯥꯏ ꯇꯥꯔꯦꯔꯒ ꯑꯩꯈꯣꯏ ꯄꯕ꯭ꯂꯤꯛ ꯃꯌꯥꯝꯗ, ꯃꯤꯌꯥꯝꯗ ꯁꯨꯡꯁꯣꯏ ꯁꯣꯏꯗꯅ ꯁꯤꯒꯤ ꯃꯇꯥꯡꯗ ꯑꯩꯈꯣꯏ ꯁꯨꯝꯕ ꯈꯔ ꯈꯟꯅꯔꯦ ꯍꯥꯏꯕ ꯋꯥꯐꯝꯗꯣ ꯑꯩꯈꯣꯏ ꯑꯊꯨꯕ ꯃꯇꯝꯗ ꯇꯥꯕ ꯄꯥꯝꯃꯤ꯫ ꯇꯁꯦꯡꯅ ꯑꯩꯈꯣꯏ ꯄꯕ꯭ꯂꯤꯛ ꯃꯌꯥꯝꯁꯦ ꯏꯁꯤꯡ ꯑꯣꯏꯅ ꯂꯩꯔꯤꯕꯁꯦ ꯅꯣꯡꯃꯗꯤ ꯃꯩ ꯑꯣꯜꯂꯛꯀꯅꯤ ꯍꯥꯏꯕꯁꯦ ꯉꯁꯤꯒꯤ ꯂꯩꯉꯥꯛꯂꯣꯟꯅ ꯁꯨꯡꯁꯣꯏ ꯁꯣꯏꯗꯅ ꯈꯪꯕꯤꯌꯨ ꯍꯥꯏꯕ ꯋꯥꯐꯝꯁꯦ ꯉꯁꯤ ꯁꯂꯨꯡꯐꯝ ꯑꯄꯨꯟꯕ ꯃꯩꯔꯥ ꯄꯥꯏꯕꯤꯒꯤ ꯁꯥꯏꯠꯇꯒꯤ ꯑꯩ ꯏꯁꯥꯅ ꯒꯣꯔꯃꯦꯟꯒꯤ ꯁꯥꯏꯠꯇ ꯑꯄꯤꯜ ꯇꯧꯖꯔꯤ꯫ ꯍꯧꯖꯤꯛ ꯑꯩꯈꯣꯏꯒꯤ ꯃꯅꯤꯄꯨꯔꯗ ꯊꯦꯡꯅꯔꯤꯕ ꯈ꯭ꯋꯥꯏꯗꯒꯤ ꯃꯔꯨꯑꯣꯏꯕ ꯁꯃꯁ꯭ꯌꯥꯁꯦ ꯀꯔꯤꯅꯣ ꯍꯥꯏ ꯇꯥꯔꯒꯗꯤ, ꯑꯩꯈꯣꯏꯒꯤ ꯇꯨꯡꯗ ꯍꯧꯔꯛꯏꯕ ꯅꯍꯥꯁꯤꯡ, ꯃꯔꯨꯑꯣꯏꯅ ꯑꯩꯈꯣꯏꯒꯤ ꯆꯍꯤ 30, 40 ꯌꯧꯁꯜꯂꯛꯏꯕ ꯅꯍꯥꯁꯤꯡ ꯑꯁꯤꯅ ꯍꯌꯦꯡ ꯑꯩꯈꯣꯏꯒꯤ ꯍꯧꯖꯤꯛꯀꯤ ꯂꯩꯔꯤꯕ ꯑꯍꯟꯁꯤꯡ ꯑꯁꯤꯗ ꯃꯣꯡꯐꯝꯗ ꯇꯤꯟ ꯁꯤꯠꯀꯗꯕ ꯃꯁꯤꯒꯤ ꯊꯕꯛꯁꯦ ꯂꯩꯔꯤꯕ ꯍꯧꯖꯤꯛꯀꯤ ꯃꯅꯤꯄꯨꯔ ꯁꯔꯀꯥꯔ ꯑꯃꯁꯨꯡ ꯏꯟꯗꯤꯌꯥ ꯁꯔꯀꯥꯔꯅ ꯇꯧꯕꯤꯗꯅꯕ ꯍꯥꯏꯗꯨꯅ ꯁꯂꯨꯡꯐꯝꯗ ꯂꯩꯕ ꯌꯨꯠꯁꯤꯡꯒꯤ ꯃꯥꯏꯀꯩꯗꯒꯤ ꯈꯪꯍꯟꯖꯔꯤ꯫ ꯃ꯭ꯌꯥꯟꯃꯥꯔꯗꯒꯤ ꯃꯔꯨꯑꯣꯏꯅ ꯆꯪꯁꯤꯜꯂꯛꯏꯕ ꯉꯁꯥꯏꯒꯤ ꯏꯃꯤꯒ꯭ꯔꯦꯟ ꯃꯌꯥꯝꯁꯤꯡ ꯑꯁꯦ, ꯃꯁꯤꯁꯤꯡ ꯑꯁꯦ ꯈꯟꯗꯣꯛꯄꯤꯌꯨ ꯍꯥꯏꯕꯅꯤ꯫ ꯃꯤꯁꯤꯡ ꯌꯥꯝꯖꯗꯕ 30, 28 ꯂꯥꯛꯁ ꯂꯩꯕ ꯃꯐꯝꯁꯤꯗꯗꯤ ꯑꯩꯈꯣꯏꯅ NRC ꯇꯧꯕ ꯍꯥꯏꯁꯦ ꯃꯅꯤꯄꯨꯔ ꯁꯔꯀꯥꯔꯗ ꯑꯃꯁꯨꯡ ꯏꯟꯗꯤꯌꯥ ꯁꯔꯀꯥꯔꯗꯗꯤ ꯌꯥꯝꯅ ꯂꯥꯏꯅ ꯊꯣꯛꯀꯅꯤ꯫ ꯑꯗꯨꯕꯨ ꯉꯁꯥꯏꯒꯤ ꯃꯁꯤꯅ ꯀꯩꯒꯨꯝꯕ ꯇꯧꯔꯛꯇꯕ ꯇꯥꯔꯒꯗꯤ ꯍꯌꯦꯡ ꯇꯨꯡꯗ ꯍꯧꯔꯛꯏꯕ ꯅꯍꯥꯁꯤꯡ ꯑꯁꯤꯅ ꯍꯧꯖꯤꯛ ꯄꯥꯜꯂꯤꯕ ꯁꯔꯀꯥꯔ ꯑꯃꯗꯤ ꯇꯨꯡꯗ ꯂꯥꯛꯀꯗꯕ ꯁꯔꯀꯥꯔꯁꯤꯡ ꯑꯁꯦ ꯅꯍꯥꯁꯤꯡꯅ ꯇꯤꯟ ꯁꯤꯠꯄ ꯍꯥꯏꯁꯦ, ꯃꯣꯡꯐꯝꯗ ꯇꯤꯟ ꯁꯤꯠꯄ ꯍꯥꯏꯕꯁꯦ ꯁꯨꯡꯁꯣꯏ ꯁꯣꯏꯗ꯭ꯔꯕꯅꯦ ꯍꯥꯏꯕꯁꯦ ꯁꯂꯨꯡꯐꯝꯒꯤ ꯌꯨꯠ ꯑꯃ ꯑꯣꯏꯅ ꯑꯩꯒꯤ ꯁꯥꯏꯠꯇꯒꯤ ꯊꯝꯖꯔꯤ꯫ ꯉꯁꯤ ꯇꯧꯔꯤꯕ ꯄ꯭ꯔꯣꯇꯦꯁꯁꯦ ꯑꯩꯈꯣꯏꯒꯤ ꯈ꯭ꯋꯥꯏꯗꯒꯤ ꯂꯨꯔꯤꯕ ꯏꯁꯨꯁꯦ ꯑꯩꯈꯣꯏ ꯑꯩꯈꯣꯏ ꯁꯦꯟꯁꯦ ꯍꯥꯏꯔꯤꯅꯦꯕ꯫ ꯑꯗꯨꯒꯤ ꯃꯇꯨꯡꯗ ꯅꯥꯔꯣꯟꯗ ꯏꯟꯗꯤꯖꯤꯅꯁ ꯃꯅꯤꯄꯨꯔꯒꯤ ꯑꯣꯏꯕ ꯃꯅꯤꯄꯨꯔꯗꯒꯤ ꯌꯦꯜꯍꯧꯃꯤꯒ NRC ꯇꯧꯕ ꯌꯥꯔꯣꯏ ꯁꯤꯅꯦꯕ꯫ ꯃꯣꯏꯒꯤ ꯃꯇꯜꯂꯒ ꯑꯗꯩꯗꯤ ꯂꯩꯇꯕ ꯄꯣꯠꯁꯤꯗ ꯍꯦꯟꯅ ꯂꯩꯖꯗꯣꯏꯅꯣꯁꯦ ꯏꯁꯥ ꯏꯁꯥꯒꯤ ꯀꯣꯛꯇ ꯀꯩꯝꯇ ꯈꯟꯅꯗꯦꯕ꯫ ꯂꯩꯍꯧꯔꯤꯕ ꯑꯍꯜ ꯃꯅꯤꯄꯨꯔ ꯒꯣꯔꯃꯦꯟꯅ ꯍꯧꯖꯤꯛ ꯏꯔꯥꯡꯒꯤ ꯁꯦꯟꯁꯁꯀꯤꯗꯤ ꯂꯣꯏꯅ ꯐꯥꯈꯤꯕ ꯅꯠꯇ꯭ꯔꯣ? ꯑꯗꯨ ꯃꯌꯥꯝꯗꯣ ꯄꯨꯝꯅꯃꯛ ꯀꯥꯎꯊꯣꯛꯑꯒ ꯆꯨꯝꯗꯦ, ꯆꯨꯝꯗꯦ꯫ ꯁꯤ ꯌꯥꯔꯣꯏ, ꯃꯅꯤꯄꯨꯔ ꯀꯥꯏꯕ ꯌꯥꯔꯣꯏ ꯂꯩꯈꯤꯕꯅꯦꯕ꯫ ꯃꯇꯝꯗꯨꯗꯅ ꯃꯣꯏ ꯄꯤꯖꯒꯅꯤ꯫ ꯁꯤ ꯑꯅꯤꯔꯛ, ꯑꯅꯤꯔꯛ, ꯑꯍꯨꯝꯂꯛ, ꯑꯍꯨꯝꯂꯛ ꯑꯩ ꯑꯗꯨꯝ ꯂꯥꯎꯖꯔꯛꯀꯦꯕꯀꯣ꯫ ꯇ꯭ꯔꯥꯏ ꯑꯝꯇꯪ ꯇꯧꯁꯤꯔꯥ? ꯅꯠꯇꯦ, ꯏꯃꯥꯅ ꯇꯧꯍꯜꯂꯣ, ꯑꯗꯨꯒ ꯇ꯭ꯔꯥꯏ ꯑꯝꯇꯪ ꯇꯧꯁꯤ꯫ ꯄ꯭ꯔꯦꯁꯅ ꯅꯝꯗ꯭ꯔꯤꯉꯩꯗ꯫ ꯃꯥꯟꯅꯍꯟꯁꯦꯕ,